ꯃꯅꯤꯄꯨꯔꯁꯤꯗ ꯂꯩꯔꯤꯕ ꯇꯣꯉꯥꯟ ꯇꯣꯉꯥꯟꯕ ꯑꯣꯖꯥꯁꯤꯡꯒꯤ ꯑꯄꯥꯝꯕ, ꯃꯍꯩꯔꯣꯏꯁꯤꯡꯒꯤ ꯑꯄꯥꯝꯕ, ꯃꯃꯥ ꯃꯄꯥ ꯑꯣꯏꯕꯁꯤꯡꯒꯤ ꯑꯄꯥꯝꯕꯗꯨꯒꯤ ꯃꯈꯥ ꯄꯣꯜꯂꯀꯥꯟꯗ ꯉꯁꯤ ꯗꯦꯁꯥꯝꯅ ꯂꯨꯆꯤꯡꯖꯔꯀꯥꯟꯗ ꯗꯦꯁꯥꯝꯅ ꯃꯁꯤꯒꯤ ꯏꯁꯨꯁꯦ ꯃꯅꯤꯄꯨꯔꯒꯤ ꯂꯩꯃꯥꯏꯗꯒꯤ ꯃꯨꯊꯠꯅꯕꯒꯤꯗꯃꯛꯇ ꯊꯥꯡꯖꯤꯜꯂꯛꯄ ꯈꯣꯡꯊꯥꯡꯅꯦ꯫ ꯉꯁꯤꯗꯒꯤ ꯕꯣꯔꯗꯁꯤꯅ ꯍꯧꯖꯤꯛ ꯍꯧꯖꯤꯛ ꯆꯠꯊꯔꯤꯕ, ꯍꯧꯖꯤꯛ ꯍꯧꯖꯤꯛ ꯅꯝꯃꯤꯕ ꯂꯥꯏꯔꯤꯛꯁꯤꯡ ꯑꯁꯦ ꯃꯁꯤ ꯁꯕ ꯁ꯭ꯇꯦꯟꯗꯔꯗ ꯑꯣꯏꯔꯦ, ꯃꯁꯤ ꯀ꯭ꯋꯥꯂꯤꯇꯤ ꯌꯥꯎꯗ꯭ꯔꯦ ꯍꯥꯏꯕꯁꯦ ꯃꯁꯤ ꯄ꯭ꯔꯤꯟꯇꯤꯡ ꯐꯥꯔꯝ ꯃꯌꯥꯝꯗꯒꯤ ꯗꯦꯁꯥꯝꯅ ꯆꯠꯂꯀꯥꯟꯗ ꯄꯦꯄꯔꯒꯤ ꯀ꯭ꯋꯥꯂꯤꯇꯤ ꯑꯁꯦ ꯃꯤꯌꯥꯝꯗ ꯄꯨꯊꯣꯛꯈ꯭ꯔꯕ ꯐꯥꯎꯕꯗ ꯉꯁꯤ ꯍꯧꯖꯤꯛ ꯍꯧꯖꯤꯛ ꯅꯝꯃꯤꯕ ꯃꯤꯌꯥꯝꯗ ꯍꯧꯖꯤꯛ ꯍꯧꯖꯤꯛ ꯐꯪꯍꯜꯂꯕ ꯂꯥꯏꯔꯤꯛꯁꯦ ꯑꯁꯤ ꯐꯥꯎꯕꯗ ꯁꯕ ꯁ꯭ꯇꯦꯟꯗꯔꯗ ꯑꯣꯏꯔꯦ ꯍꯥꯏꯅ ꯄꯨꯊꯣꯛꯈꯤꯕ ꯆꯦ ꯑꯗꯨ ꯐꯥꯎꯕꯗ ꯍꯥꯞꯆꯤꯜꯂꯀꯥꯟꯗ, ꯃꯤꯛꯁ ꯇꯧꯁꯤꯜꯂꯀꯥꯟꯗ ꯕꯣꯔꯗꯁꯤꯅ ꯃꯤꯌꯥꯝꯗ, ꯂꯩꯕꯥꯛ ꯃꯤꯌꯥꯝꯗ ꯃꯤꯔꯝꯕꯒꯤ ꯊꯧꯑꯣꯡ ꯑꯁꯦ ꯃꯁꯤ ꯗꯦꯁꯥꯝꯒꯤ ꯊꯧꯃꯤꯁꯤꯡꯅ ꯄꯦꯟꯅꯤꯡꯉꯥꯏ ꯑꯣꯏꯗ꯭ꯔꯦ꯫ ꯉꯁꯤ ꯗꯦꯁꯥꯝꯒꯤ ꯊꯧꯃꯤꯁꯤꯡꯅ ꯑꯃꯨꯛꯁꯨ ꯍꯟꯅ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯒꯤ ꯊꯣꯡꯖꯤꯟꯁꯤꯗ ꯂꯥꯛꯑꯀꯥꯟꯗ ꯑꯩꯈꯣꯏꯅ ꯆꯠꯊꯖꯔꯤꯕ ꯈꯣꯡꯖꯪ ꯑꯁꯦ ꯃꯁꯤ ꯍꯟꯖꯟ ꯍꯟꯖꯟꯅ ꯍꯥꯏꯔ ꯐꯥꯎꯕꯗ ꯇꯥꯕꯤꯔꯛꯇꯕꯗꯒꯤ ꯉꯁꯤ ꯑꯁꯤ ꯌꯧꯅ ꯑꯁꯤꯒꯨꯝꯂꯕ ꯈꯣꯡꯖꯪ ꯑꯁꯤ ꯂꯥꯛꯈꯤꯕꯅꯤ꯫ ꯉꯁꯤꯗꯒꯤ ꯊꯥ 2-3ꯒꯤ ꯃꯃꯥꯡꯗ, ꯃꯃꯥꯡꯒꯤ ꯆꯍꯤꯒꯤ ꯂꯣꯏꯔꯝꯗꯥꯏꯒꯤ ꯊꯥ 2ꯗꯒꯤ ꯍꯧꯔꯀꯥꯟꯗ ꯑꯦꯀꯥꯗꯃꯤꯛ ꯁꯦꯁꯟ 2026ꯀꯤ ꯃꯍꯩꯔꯣꯏꯁꯤꯡꯅ ꯇꯝꯒꯗꯧꯔꯤꯕ ꯂꯥꯏꯔꯤꯛ ꯑꯃꯗꯤ ꯃꯍꯩꯔꯣꯏꯁꯤꯡꯅ ꯑꯦꯛꯖꯥꯝ ꯊꯥꯕꯗ ꯁꯤꯖꯤꯟꯅꯒꯗꯧꯔꯤꯕ ꯑꯟꯁꯔ ꯁꯤꯠꯀꯤ ꯆꯦꯁꯤꯡ ꯑꯁꯦ ꯃꯁꯤ ꯁꯕ ꯁ꯭ꯇꯦꯟꯗꯔꯗ ꯑꯣꯏꯔꯦ, ꯃꯁꯤ ꯀ꯭ꯋꯥꯂꯤꯇꯤ ꯌꯥꯎꯗ꯭ꯔꯦ ꯍꯥꯏꯗꯅ ꯃꯁꯤ ꯃꯤꯌꯥꯝꯗ ꯃꯁꯤ ꯄꯨꯊꯣꯛꯑꯀꯥꯟꯗ ꯗꯦꯁꯥꯝꯅ ꯂꯩꯕꯥꯛ ꯄꯨꯡꯖꯥꯎ ꯊꯤꯜꯍꯟꯈ꯭ꯔꯕ ꯋꯥꯐꯝ ꯑꯃꯕꯨ ꯉꯁꯤ ꯍꯧꯖꯤꯛ ꯐꯥꯎꯕ ꯕꯣꯔꯗꯀꯤ ꯑꯣꯊꯣꯔꯤꯇꯤꯅ ꯇꯨꯃꯤꯟꯅ ꯂꯩꯁꯤꯜꯂꯀꯥꯟꯗ ꯃꯁꯤꯗ ꯂꯧꯈꯠꯐꯝ ꯊꯣꯛꯄ ꯁꯕ ꯁ꯭ꯇꯦꯟꯗꯔꯗ ꯑꯣꯏꯕ ꯆꯦꯕꯨ ꯂꯧꯁꯤꯜꯂꯤꯕ ꯃꯤꯕꯨ ꯑꯣꯏꯔꯒꯁꯨ, ꯆꯦ ꯑꯗꯨꯕꯨ ꯄꯤꯔꯛꯏꯕ ꯃꯤꯗꯨꯕꯨ ꯑꯣꯏꯔꯒꯁꯨ, ꯃꯈꯣꯏꯒꯤ ꯃꯊꯛꯇ ꯂꯧꯈꯠꯐꯝ ꯊꯣꯛꯄ ꯑꯦꯛꯁꯟ ꯂꯧꯈꯠꯇꯕꯤꯗ ꯇꯨꯃꯤꯟꯅ ꯁꯨꯝ ꯂꯩꯁꯜꯂꯀꯥꯟꯗ ꯏꯁꯨ ꯑꯁꯤꯕꯨ ꯂꯣꯠꯁꯤꯟꯕ ꯌꯥꯒꯅꯤ ꯀꯥꯏꯅ ꯈꯟꯕ ꯑꯗꯨꯒꯨꯝꯕ ꯊꯧꯑꯣꯡ ꯑꯗꯣ ꯃꯗꯨꯗꯤ ꯗꯦꯁꯥꯝꯗꯗꯤ ꯇꯧꯕꯤꯔꯒꯅꯨ꯫ ꯕꯣꯁꯦꯝꯅ ꯗꯦꯁꯥꯝꯗꯗꯤ ꯃꯗꯨꯒꯨꯝꯕ ꯊꯧꯑꯣꯡ ꯑꯗꯨ ꯇꯧꯕꯤꯔꯒꯅꯨ꯫ ꯍꯧꯖꯤꯛ ꯍꯧꯖꯤꯛ ꯃꯅꯤꯄꯨꯔꯗ ꯂꯩꯔꯤꯕ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯁꯤꯒꯤ ꯃꯈꯥꯗ ꯅꯝꯃꯤꯕ ꯂꯥꯏꯔꯤꯛꯁꯤꯡ ꯑꯁꯦ ꯃꯁꯤ ꯉꯁꯤꯗꯒꯤ ꯆꯍꯤ ꯈꯔꯒꯤ ꯃꯃꯥꯡꯗ ꯀ꯭ꯋꯥꯂꯤꯇꯤ ꯂꯩꯇ꯭ꯔꯦ꯫ ꯃꯁꯤꯗ ꯅꯝꯃꯤꯕ ꯄꯦꯄꯔꯁꯤꯡ ꯑꯁꯦ ꯃꯁꯤꯅ ꯃꯍꯩꯔꯣꯏꯁꯤꯡꯅ ꯁꯤꯖꯤꯟꯅꯕ ꯃꯇꯝꯗ ꯃꯁꯤ ꯊꯥ 2 ꯐꯥꯎꯕ ꯆꯠꯇ꯭ꯔꯦ ꯍꯥꯏꯕꯁꯦ ꯃꯁꯤ ꯃꯌꯦꯛ ꯁꯦꯡꯅ ꯃꯤꯌꯥꯝ, ꯃꯅꯤꯄꯨꯔ ꯃꯤꯌꯥꯝꯁꯤꯡꯅ ꯈꯪꯅꯔꯕ ꯋꯥꯐꯝ ꯑꯃꯅꯤ꯫ ꯑꯁꯤꯒꯨꯝꯂꯕ ꯋꯥꯐꯝ ꯑꯃꯕꯨ ꯗꯦꯁꯥꯝꯅ ꯄꯨꯈꯠꯆꯔꯀꯥꯟꯗ ꯃꯅꯤꯄꯨꯔꯁꯤꯗ ꯂꯩꯔꯤꯕ ꯇꯣꯉꯥꯟ ꯇꯣꯉꯥꯟꯕ ꯑꯣꯖꯥꯁꯤꯡꯒꯤ ꯑꯄꯥꯝꯕ, ꯃꯍꯩꯔꯣꯏꯁꯤꯡꯒꯤ ꯑꯄꯥꯝꯕ, ꯃꯃꯥ ꯃꯄꯥ ꯑꯣꯏꯕꯁꯤꯡꯒꯤ ꯑꯄꯥꯝꯕꯗꯨꯒꯤ ꯃꯈꯥ ꯄꯣꯜꯂꯀꯥꯟꯗ ꯉꯁꯤ ꯗꯦꯁꯥꯝꯅ ꯂꯨꯆꯤꯡꯖꯔꯀꯥꯟꯗ ꯗꯦꯁꯥꯝꯅ ꯃꯁꯤꯒꯤ ꯏꯁꯨꯁꯦ ꯃꯅꯤꯄꯨꯔꯒꯤ ꯂꯩꯃꯥꯏꯗꯒꯤ ꯃꯨꯊꯠꯅꯕꯒꯤꯗꯃꯛꯇ ꯊꯥꯡꯖꯤꯜꯂꯛꯄ ꯈꯣꯡꯊꯥꯡꯅꯦ꯫ ꯉꯁꯤꯗꯒꯤ ꯕꯣꯔꯗꯁꯤꯅ ꯍꯧꯖꯤꯛ ꯍꯧꯖꯤꯛ ꯆꯠꯊꯔꯤꯕ, ꯍꯧꯖꯤꯛ ꯍꯧꯖꯤꯛ ꯅꯝꯃꯤꯕ ꯂꯥꯏꯔꯤꯛꯁꯤꯡ ꯑꯁꯦ ꯃꯁꯤ ꯁꯕ ꯁ꯭ꯇꯦꯟꯗꯔꯗ ꯑꯣꯏꯔꯦ, ꯃꯁꯤ ꯀ꯭ꯋꯥꯂꯤꯇꯤ ꯌꯥꯎꯗ꯭ꯔꯦ ꯍꯥꯏꯕꯁꯦ ꯃꯁꯤ ꯄ꯭ꯔꯤꯟꯇꯤꯡ ꯐꯥꯔꯝ ꯃꯌꯥꯝꯗꯒꯤ ꯗꯦꯁꯥꯝꯅ ꯆꯠꯂꯀꯥꯟꯗ ꯄꯦꯄꯔꯒꯤ ꯀ꯭ꯋꯥꯂꯤꯇꯤ ꯑꯁꯦ ꯃꯤꯌꯥꯝꯗ ꯄꯨꯊꯣꯛꯈ꯭ꯔꯕ ꯐꯥꯎꯕꯗ ꯉꯁꯤ ꯍꯧꯖꯤꯛ ꯍꯧꯖꯤꯛ ꯅꯝꯃꯤꯕ, ꯃꯤꯌꯥꯝꯗ ꯍꯧꯖꯤꯛ ꯍꯧꯖꯤꯛ ꯐꯪꯍꯜꯂꯕ ꯂꯥꯏꯔꯤꯛꯁꯦ ꯑꯁꯤ ꯐꯥꯎꯕꯗ ꯁꯕ ꯁ꯭ꯇꯦꯟꯗꯔꯗ ꯑꯣꯏꯔꯦ ꯍꯥꯏꯅ ꯄꯨꯊꯣꯛꯈꯤꯕ ꯆꯦ ꯑꯗꯨ ꯐꯥꯎꯗ ꯍꯥꯞꯆꯤꯜꯂꯀꯥꯟꯗ, ꯃꯤꯛꯁ ꯇꯧꯁꯤꯜꯂꯀꯥꯟꯗ ꯕꯣꯔꯗꯁꯤꯅ ꯃꯤꯌꯥꯝꯗ, ꯂꯩꯕꯥꯛ ꯃꯤꯌꯥꯝꯗ ꯃꯤꯅꯝꯕꯒꯤ ꯊꯧꯑꯣꯡ ꯑꯁꯦ ꯃꯁꯤ ꯗꯦꯁꯥꯝꯒꯤ ꯊꯧꯃꯤꯁꯤꯡꯅ ꯄꯦꯟꯅꯤꯡꯉꯥꯏ ꯑꯣꯏꯗ꯭ꯔꯦ꯫ ꯃꯗꯨꯅ ꯍꯧꯖꯤꯛ ꯍꯧꯖꯤꯛ ꯂꯩꯔꯤꯕ ꯁꯕ ꯁ꯭ꯇꯦꯟꯗꯔꯗ ꯑꯣꯏꯔꯦ ꯍꯥꯏꯗꯅ ꯄꯨꯊꯣꯛꯈ꯭ꯔꯕ, ꯋꯥꯇꯔꯃꯥꯔꯛ ꯌꯥꯎꯗꯦ ꯍꯥꯏꯗꯅ ꯄꯨꯊꯣꯛꯈ꯭ꯔꯕ ꯑꯁꯤꯒꯨꯝꯕ ꯆꯦ ꯑꯁꯤꯕꯨ ꯍꯟꯖꯟ ꯍꯟꯖꯟꯅ ꯂꯥꯏꯔꯤꯛꯁꯤꯡꯁꯤꯗ ꯍꯥꯞꯆꯤꯜꯂꯀꯥꯟꯗ ꯃꯌꯥꯝꯁꯤꯗ, ꯂꯩꯕꯥꯛ ꯃꯤꯌꯥꯝꯁꯤꯗ ꯃꯤꯅꯝꯕ ꯑꯁꯤꯒꯨꯝꯕ ꯊꯧꯑꯣꯡ ꯑꯁꯦ ꯃꯁꯤ ꯕꯣꯔꯗꯀꯤ ꯑꯣꯊꯣꯔꯤꯇꯤ ꯈꯔꯒ ꯂꯧꯇꯨꯅꯔꯀꯥꯟꯗ ꯑꯁꯤꯒꯨꯝꯕ ꯃꯤꯅꯝꯕꯒꯤ ꯊꯕꯛ ꯊꯧꯔꯝ ꯑꯁꯦ ꯆꯠꯊꯔꯛꯄꯗꯧꯅ ꯗꯦꯁꯥꯝꯅ ꯈꯜꯂꯤ꯫ ꯃꯁꯤ ꯆꯠꯊꯔꯝꯕꯁꯨ ꯌꯥꯏ꯫ ꯃꯔꯝꯗꯤ ꯀꯩꯒꯤꯅꯣ ꯍꯥꯏꯔꯀꯥꯟꯗ ꯑꯁꯤꯒꯨꯝꯂꯕ ꯀ꯭ꯋꯥꯂꯤꯇꯤ ꯌꯥꯎꯗꯕ ꯂꯥꯏꯔꯤꯛ, ꯕꯣꯔꯗꯀꯤ ꯋꯥꯇꯔꯃꯥꯔꯛ ꯌꯥꯎꯗꯕ ꯂꯥꯏꯔꯤꯛ ꯄꯨꯊꯣꯛꯄꯁꯤꯅ ꯃꯔꯝ ꯑꯣꯏꯔꯀꯥꯟꯗ ꯍꯧꯖꯤꯛ ꯍꯧꯖꯤꯛ ꯃꯄꯥꯟꯂꯣꯝꯗꯒꯤ ꯄꯥꯏꯔꯦꯇꯦꯗ ꯕꯨꯛꯁ ꯃꯌꯥꯝ ꯑꯃ, ꯄꯥꯏꯔꯦꯇꯤꯛ ꯕꯨꯛꯁ ꯃꯌꯥꯝ ꯑꯃ, ꯄꯥꯏꯔꯦꯁꯤ ꯃꯌꯥꯝ ꯇꯧꯍꯜꯂꯀꯥꯟꯗ ꯃꯄꯥꯟꯂꯣꯝꯗꯒꯤ ꯂꯥꯏꯔꯤꯛ ꯃꯌꯥꯝ ꯑꯃ ꯄꯨꯁꯤꯜꯂꯛꯑꯀꯥꯟꯗ ꯃꯅꯤꯄꯨꯔꯁꯤꯗ ꯂꯩꯔꯤꯕ ꯂꯥꯏꯔꯕ ꯃꯍꯩꯔꯣꯏ ꯀꯌꯥꯗꯒꯤ ꯏ ꯆꯨꯞꯄꯝꯃꯣꯏ ꯍꯥꯏꯅꯤꯡꯉꯥꯏ ꯂꯩꯇꯦ꯫ ꯑꯁꯤꯒꯨꯝꯕ ꯊꯧꯑꯣꯡ ꯑꯁꯦ ꯕꯣꯔꯗꯀꯤ ꯑꯣꯊꯣꯔꯤꯇꯤꯁꯤꯡꯒ ꯂꯧꯇꯨꯅꯔꯀꯥꯟꯗ ꯁ꯭ꯇꯦꯠ ꯑꯁꯤꯗ ꯆꯠꯊꯍꯜꯂꯤꯕ꯭ꯔꯥ? ꯋꯥꯇꯔꯃꯥꯔꯛ ꯌꯥꯎꯗꯅ ꯑꯟꯁꯥꯔ ꯁ꯭ꯀ꯭ꯔꯤꯞ ꯂꯩ, ꯑꯟꯁꯥꯔ ꯁ꯭ꯀ꯭ꯔꯤꯞ ꯄꯨꯊꯣꯛꯑꯝꯃꯤꯁꯦ ꯃꯁꯤ ꯃꯥꯔꯛ ꯇꯦꯝꯄꯔꯤꯡ ꯇꯧꯕ ꯌꯥꯅꯕꯒꯤꯗꯃꯛꯇ ꯕꯣꯔꯗꯀꯤ ꯑꯣꯊꯣꯔꯤꯇꯤꯁꯤꯡꯅ ꯑꯌꯥꯕ ꯄꯤꯔꯒ ꯄꯨꯊꯣꯛꯏꯕ꯭ꯔꯥ ꯍꯥꯏꯔꯤꯕ ꯀꯟꯁꯔꯟ ꯑꯁꯦ ꯃꯁꯤ ꯗꯦꯁꯥꯝꯗ ꯌꯥꯝ ꯃꯔꯨ ꯑꯣꯏ꯫ ꯑꯗꯨꯅ ꯃꯁꯤꯒꯤ ꯑꯆꯨꯝꯕ, ꯃꯁꯤꯒꯤ ꯆꯞ ꯆꯥꯕ ꯋꯥꯌꯦꯜ ꯑꯃ ꯃꯅꯤꯄꯨꯔ ꯂꯩꯉꯥꯛꯅ, ꯃꯅꯤꯄꯨꯔꯒꯤ ꯂꯩꯉꯥꯛꯅ ꯃꯁꯤ ꯄꯨꯊꯣꯛꯄꯤꯌꯨ ꯍꯥꯏꯗꯅ ꯍꯧꯈꯤꯕ ꯊꯥ ꯈꯔꯒꯤ ꯃꯃꯥꯡꯗ ꯒꯚꯔꯅꯔ ꯑꯣꯐ ꯃꯅꯤꯄꯨꯔ, ꯑꯣꯅꯔꯦꯕꯜ ꯒꯚꯔꯅꯔꯗ ꯑꯩꯈꯣꯏ ꯃꯦꯃꯣꯔꯦꯟꯗꯝ ꯄꯤꯁꯜꯂꯀꯥꯟꯗ ꯃꯁꯤꯒꯤ ꯆꯞ ꯆꯥꯕ ꯋꯥꯌꯦꯜ ꯄꯨꯊꯣꯛꯅꯕ ꯑꯩꯈꯣꯏ ꯄꯤꯁꯟꯈꯤꯕ ꯂꯩꯈ꯭ꯔꯦ꯫ ꯑꯗꯨꯕꯨ ꯉꯁꯤ ꯐꯥꯎꯕ ꯇꯨꯃꯤꯟꯅ ꯁꯨꯝ ꯂꯩꯁꯜꯂꯀꯥꯟꯗ ꯃꯁꯤꯒꯤ ꯏꯁꯨꯁꯦ ꯅꯝꯁꯤꯟꯅꯕ ꯍꯣꯠꯅꯔꯤꯕ꯭ꯔꯥ ꯍꯥꯏꯕꯁꯦ ꯗꯦꯁꯥꯝꯗ ꯌꯥꯝ ꯆꯤꯡꯅꯕꯅ ꯃꯔꯝ ꯑꯣꯏꯔꯀꯥꯟꯗ ꯍꯧꯖꯤꯛ ꯍꯧꯖꯤꯛ ꯂꯩꯔꯤꯕ ꯕꯣꯔꯗꯀꯤ ꯆꯤꯌꯔꯃꯦꯟ ꯑꯃꯗꯤ ꯕꯣꯔꯗꯀꯤ ꯁꯦꯀ꯭ꯔꯦꯇꯔꯤ ꯑꯃꯗꯤ ꯀꯃꯤꯁꯅꯔ ꯐꯥꯎꯕ ꯌꯥꯎꯔꯀꯥꯟꯗ ꯑꯁꯤꯒꯨꯝꯕ ꯍꯨꯔꯥꯟꯕꯒꯤ ꯁꯧꯒꯠꯄ, ꯑꯩꯈꯣꯏꯒꯤ ꯀꯥꯔꯄꯦꯠ ꯃꯈꯥꯗ ꯍꯨꯔꯥꯟꯕꯁꯤꯡ ꯂꯣꯠꯂꯒ ꯊꯝꯕꯒꯤ ꯆꯠꯅꯕꯤ, ꯑꯁꯤꯒꯨꯝꯕ ꯊꯧꯑꯣꯡ ꯑꯁꯦ ꯃꯁꯤ ꯗꯦꯁꯥꯝꯅ ꯈꯛ ꯇꯨꯃꯤꯟꯅ ꯂꯩꯔꯣꯏ꯫ ꯃꯁꯤꯗ ꯍꯦꯟꯅ ꯍꯦꯟꯅ ꯇꯥꯔꯛꯇꯕ ꯇꯥꯔꯒꯗꯤ ꯁꯤꯗ ꯍꯦꯟꯅ ꯑꯀꯟꯕ ꯈꯣꯡꯖꯪ ꯀꯌꯥ ꯑꯃ ꯗꯦꯁꯥꯝꯒꯤ ꯃꯥꯏꯀꯩꯗꯒꯤ ꯂꯥꯛꯀꯅꯤ꯫